ꯑꯩꯈꯣꯏ ꯁꯤꯗ ꯑꯗꯨꯝ ꯂꯣꯏꯁꯤꯜꯂꯅꯤꯀꯣ ꯂꯣꯏꯁꯤꯜꯂꯅꯤꯗ ꯆꯠꯈꯤꯗꯣꯏꯅꯦ ꯆꯠꯂꯒꯨꯝꯁꯦ ꯏꯕꯨꯡ ꯑꯃꯒ ꯆꯠꯈꯤꯁꯦ ꯌꯥꯅꯦꯕ ꯑꯃꯒ ꯆꯠꯈꯤꯁꯦ ꯁꯂꯝꯗ ꯀꯅꯥꯝ ꯆꯠꯂꯝꯈꯤꯔꯣꯏ ꯀꯧꯔꯝꯃꯅꯤ ꯁꯂꯝꯗ ꯅꯣꯏ ꯐꯖꯔꯝꯅꯤ ꯌꯥꯝꯅ ꯁꯂꯝ ꯑꯇꯣꯞꯄ ꯂꯝ ꯑꯃꯁꯨ ꯂꯩꯌꯦ ꯁꯂꯝꯒꯤ ꯂꯝ ꯑꯃ ꯐꯖꯩ ꯑꯩꯈꯣꯏ ꯃꯤ ꯑꯝꯇ ꯌꯥꯎꯔꯝꯗ꯭ꯔꯦ ꯀꯨꯝꯊꯔꯁꯤꯔꯥ ꯀꯨꯝꯃꯁꯦ ꯑꯩꯈꯣꯏꯒꯤꯁꯦ ꯃꯤ ꯃꯥꯡꯈ꯭ꯔꯦ ꯃꯤ ꯊꯤꯕ ꯆꯠꯂꯤ ꯑꯝꯇ ꯂꯩꯅꯔꯝꯗꯕꯗꯒꯤ ꯏꯅꯦꯅꯦ ꯑꯩꯅꯦ ꯏꯟꯗꯣꯝꯆꯥꯅꯦ ꯏꯃꯥꯄꯧꯅꯦ ꯑꯩꯈꯣꯏ ꯃꯔꯤ ꯈꯛꯇꯅꯦ ꯑꯩꯈꯣꯏꯅꯦ ꯍꯧꯖꯤꯛ ꯂꯝꯕꯤ ꯇꯣꯡꯉꯥꯜꯂꯤꯁꯦ ꯑꯇꯩ ꯂꯣꯏ ꯃꯥꯡꯈ꯭ꯔꯦ ꯃꯊꯛꯇꯤ ꯐꯖꯕ ꯚ꯭ꯌꯨꯁꯦ ꯃꯊꯛꯇꯒꯤ ꯌꯥꯝ ꯐꯖꯕ ꯋꯥꯅꯤ ꯌꯦꯡꯅꯃꯛꯄꯗ ꯁꯤꯁꯦ ꯌꯥꯝ ꯐꯖꯩ ꯍꯥꯏꯕ ꯅꯝꯃꯛꯄꯗ ꯑꯩꯅ ꯈ꯭ꯋꯥꯏ ꯐꯖꯕꯗꯤ ꯑꯁꯤꯒꯤ ꯏꯁꯤꯡ ꯇꯥꯕꯩꯁꯦ ꯌꯥꯝ ꯏꯪꯉꯦꯕ ꯁꯤ ꯃꯄꯥꯁꯦ ꯑꯁꯤꯗ ꯏꯁꯤꯡ ꯇꯥꯏꯁꯦ ꯔꯣꯃꯥꯟꯁ ꯇꯧꯔꯒ ꯂꯩꯅꯕꯁꯨ ꯃꯌꯥꯝ ꯌꯥꯎꯔꯤ ꯃꯌꯥꯝ ꯑꯩ ꯅꯨꯄꯥ ꯅꯨꯄꯤ ꯄꯨꯟꯅꯔꯒ ꯗꯦꯠ ꯇꯧꯅꯕꯁꯨ ꯃꯌꯥꯝ ꯌꯥꯎꯔꯤ ꯕ꯭ꯂꯣꯛꯇꯗꯤ ꯌꯥꯎꯔꯗꯕꯅꯤ ꯍꯣꯔꯦꯟ ꯌꯦꯡꯖꯔꯣꯀꯣ ꯀꯃꯅ ꯐꯖꯩ ꯐꯖꯕ ꯑꯗꯨꯝ ꯁꯥꯠꯂꯤ ꯁꯤꯁꯦ ꯐꯖꯗ꯭ꯔꯥ ꯁꯤꯁꯦ ꯐꯖꯩ ꯐꯖꯩꯅꯦ ꯏꯃꯥ ꯚꯤꯗꯤꯑꯣꯗ ꯐꯖꯩꯅꯦ ꯏꯃꯥ ꯅꯪꯒꯤꯗꯤ ꯑꯩꯈꯣꯏꯒꯤꯁꯦ ꯃꯐꯝꯁꯦ ꯌꯥꯝ ꯆꯥꯎꯕꯅꯤꯅ ꯑꯗꯨꯝ ꯃꯌꯥꯝꯗ ꯑꯩꯈꯣꯏꯅ ꯑꯣꯏꯅ ꯊꯤꯕ ꯑꯗꯨ ꯃꯣꯏꯅ ꯑꯩꯈꯣꯏꯅ ꯑꯣꯏꯅ ꯊꯤ ꯂꯩꯔꯝꯃꯦ ꯑꯗꯣ ꯃꯁꯤꯗꯤ ꯂꯣꯏꯁꯤꯟꯕꯁꯦ ꯑꯩꯈꯣꯏꯒꯤ ꯄꯤꯛꯅꯤꯛꯁꯦ ꯁ꯭ꯋꯥꯏꯒꯤ ꯑꯋꯨꯟ ꯆꯤꯡ ꯐꯩꯗꯤꯡꯒꯥꯁꯦ ꯑꯗꯨꯝ ꯂꯣꯏꯁꯤꯟꯗꯧ ꯃꯥꯜꯂꯦ ꯑꯗꯣ ꯍꯧꯖꯤꯛ ꯑꯩꯈꯣꯏꯁꯦ ꯊꯣꯛꯅꯔꯦ ꯃꯣꯏꯅ ꯑꯩꯈꯣꯏꯁꯦ ꯑꯃꯨꯛ ꯉꯥꯏ ꯂꯩꯔꯦ ꯑꯗꯣ ꯃꯌꯥꯝ ꯄꯨꯟꯅ ꯚꯤꯗꯤꯑꯣ ꯃꯆꯥ ꯑꯃ ꯂꯧꯔꯒ ꯑꯩꯈꯣꯏꯒꯤ ꯚꯤꯗꯤꯑꯣꯁꯤꯒꯤ ꯑꯔꯣꯏꯕ ꯑꯣꯏꯅ ꯂꯣꯏꯁꯤꯜꯂꯒꯦ ꯑꯗꯨꯒ ꯚꯤꯗꯤꯑꯣꯁꯦ ꯀꯩꯅꯣ ꯇꯧꯔꯅꯤ ꯌꯥꯝꯅ ꯁꯥꯡꯕꯗꯤ ꯑꯣꯏꯔꯅꯤ ꯑꯗꯨꯅ ꯄꯥꯔꯠ 2-3 ꯊꯣꯛꯅ ꯃꯇꯦꯛ ꯑꯣꯏꯅ ꯊꯥꯒꯠꯂꯅꯤ ꯌꯥꯝ ꯁꯥꯡꯕ ꯑꯣꯏꯔꯁꯨ ꯃꯌꯥꯝꯅ ꯌꯦꯡꯅꯤꯡꯗꯕ ꯑꯗꯨꯝ ꯇꯧꯕꯅꯦ ꯑꯗꯨꯅ ꯚꯤꯗꯤꯑꯣꯁꯦ ꯀꯩꯅꯣ 2-3 ꯊꯣꯛꯅ ꯄꯥꯔꯠ ꯑꯣꯏꯅ ꯈꯥꯏꯗꯣꯛꯑꯒ ꯑꯣꯏꯅ ꯊꯥꯒꯠꯆꯔꯅꯤ ꯑꯣꯀꯦ ꯃꯌꯥꯝ ꯃꯈꯥ ꯇꯥꯕ ꯃꯐꯝꯗ ꯀꯩꯅꯣꯗꯣ ꯌꯧꯔꯀꯥꯟꯗ ꯑꯃꯨꯛ ꯀꯩ ꯆꯠꯇꯣꯏꯔꯥ ꯆꯠꯂꯣꯏꯗꯣꯏꯔꯥ ꯈꯟꯅꯔꯒ ꯑꯗꯨꯒꯤ ꯀ꯭ꯂꯤꯞꯇꯣ ꯂꯧꯔꯒ ꯂꯣꯏꯕꯨ ꯂꯣꯏꯁꯤꯜꯂꯁꯨ ꯂꯣꯏꯕꯨ ꯂꯣꯏꯁꯤꯟꯗ꯭ꯔꯒꯁꯨ ꯑꯗꯨꯝ ꯃꯈꯥ ꯚꯤꯗꯤꯑꯣ ꯑꯗꯨꯃꯥꯏꯅ ꯇꯧꯅꯔꯒꯦ ꯑꯩꯈꯣꯏꯁꯦ ꯑꯋꯨꯟ ꯆꯤꯡꯗꯒꯤꯗꯤ ꯊꯣꯛꯂꯛꯑꯦ ꯑꯗꯣ ꯉꯁꯥꯏ ꯑꯩꯅ ꯁꯤꯗ ꯂꯣꯏꯁꯤꯟꯅꯦ ꯍꯥꯏꯔꯝꯕꯗꯣ ꯃꯌꯥꯝ ꯂꯣꯏꯁꯤꯟꯕ ꯌꯥꯔꯣꯏ ꯃꯥꯜꯂꯦ ꯈꯔ ꯑꯃꯅ ꯀꯛꯆꯤꯡ ꯒꯥꯔꯗꯦꯟꯗ ꯆꯠꯁꯦ ꯍꯥꯏ ꯈꯔ ꯑꯃꯅ ꯀꯪꯂꯥ ꯅꯣꯡꯄꯣꯛ ꯇꯣꯔꯕꯥꯟꯗ ꯑꯃꯨꯛ ꯆꯪꯁꯦ ꯍꯥꯏ ꯑꯗꯣ ꯈꯔ ꯑꯃꯅ ꯌꯨꯝꯗ ꯆꯠꯁꯦ ꯑꯃꯨꯛ ꯍꯥꯏꯔꯤ ꯑꯍꯨꯝ ꯊꯣꯛꯑꯦ ꯑꯣꯞꯁꯟꯁꯦ ꯑꯗꯣ ꯑꯩꯈꯣꯏꯁꯦ ꯆꯠꯄꯗꯤ ꯍꯧꯔꯦ ꯑꯗꯣ ꯀꯔꯝꯕꯗ ꯆꯪꯒꯗꯣꯏꯅꯣ ꯍꯥꯏꯕꯗꯣ ꯃꯌꯥꯝ ꯃꯐꯝꯗ ꯌꯧꯔꯀꯥꯟꯗ ꯑꯃꯨꯛ ꯍꯥꯏꯖꯔꯒꯦ ꯃꯌꯥꯝ ꯄꯨꯂꯞ ꯆꯠꯃꯤꯟꯅꯕꯅꯤꯅ ꯃꯌꯥꯝꯒꯤ ꯑꯍꯟꯁꯤꯡꯒꯤ ꯑꯄꯥꯝꯕꯗ ꯑꯃꯨꯛ ꯆꯠꯇ꯭ꯔꯗꯤ ꯑꯃꯨꯛ ꯅꯨꯡꯉꯥꯏꯇꯕ ꯑꯍꯟꯁꯤꯡꯁꯤ ꯑꯗꯨꯅ ꯃꯌꯥꯝ ꯀꯩꯅꯣ ꯇꯧꯔꯁꯤ ꯃꯐꯝꯗ ꯌꯧꯔꯀꯥꯟꯗ ꯆꯠꯂꯣꯏꯗꯣ ꯌꯦꯡꯃꯤꯟꯅꯔꯁꯤ ngасai haibado hojik ngасai khoi je yumda handre kangla nompok torban da oina chale adu mayam si doina change mayam akhoi ai de hana change do lai chani nei ba mayam sin si ji bitoina dum changa ba a da ma lon de ai ni à, có khơi mi ngã ta ra cái đông ngay cái này. Mà không ăn sang ăn chưa bà?
Kau masang ke mana? Pai pada bami je. Sanaro sanaro. Nungai bro kemain tu be. Nungai ya. Sanaro sanaro. Kibra kani ko. Sidam se le sina. Sota bacha. Nungai bro. Nungai ya. Aduh bunga apa ni? Kemain tu ke? Nah, ini mah kadu nanti kanan roy. Tapi itu tas laga. Dah mah. Hai am tu terus dah channel dah. Like, comment, share tu view hai momta. Like, share, comment. Tu kan dah lagi channel subscribe tu rumah yo. Hai ro. Nak tahu tu dah. Hai. Mida meh am dia. 哎呦我的妈！ Cầm đâu kìa. Cầm đâu kìa. Cầm đâu kìa. Alice, cầm đâu kìa. Chinat cầm đâu ba? Nang na lại nam itu kita pernah yam tuna alain tau na.哎呦我的妈！ No no no. No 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 no. Wong su yam tasile. No mo yam tasile. Em đã set kia nó lo ba. Anh set kia nó mu. Thế sao? Cái nó này. Dong pong tor ban sia koi sagai nga tangai bukam tor ba yew yung kundi koi gi ang tangai ne bako duna ai se pak yaw drenga si blog sia duna sa sin namo sa si do no ne ni si kum ka ka lo ni sa na bukam sa na ni sa ai nang gi digla na ho ne no mo Itu kena dia. Aduh, ngasi lai ba khoi gi ahan jing ja yak excited oi da ba oi ba kai no di macha ma su oi ba khoi gi na ahan jing jing na putho ga la min ma khoi jing ja do ke matik excited oi ha ba se Sida mau mày yai ko aduna mau mày lấy sida. se khoi ma thi ya ho lo loi na sigo ya ho lo video na Mau ở đâu vì ini mà lối chùa là cái điều gì? Lối chùa là mình giờ quay về mới giờ.哎呦我的妈！ Stop. Mày chẳng cái nào của ta. Mày belum 哎呦我的妈！ Okay. Nãy nhìn mai nó dòng từ cái gì này.
ꯍꯧꯖꯤꯛꯁꯦ ꯑꯩꯈꯣꯏꯁꯦ ꯀꯪꯂꯥ ꯇꯣꯔꯕꯥꯟꯗꯒꯤ ꯑꯩꯈꯣꯏꯁꯦ ꯆꯠꯇꯧꯔꯦ ꯑꯗꯣ ꯀꯪꯂꯥ ꯇꯣꯔꯕꯥꯟꯅ ꯂꯣꯏꯔꯕ꯭ꯔꯥ ꯈꯪꯗꯦ ꯑꯗꯨꯕꯨ ꯃꯌꯥꯝꯒꯤ ꯑꯩꯈꯣꯏꯒꯤ ꯏꯃꯥ ꯏꯕꯦꯟ ꯑꯩꯈꯣꯏꯒꯤ ꯏꯃꯥ ꯃꯌꯥꯝꯁꯤꯡꯁꯤꯗ ꯌꯥꯎꯔꯤ ꯃꯌꯥꯝꯁꯤꯡꯁꯤꯅ ꯂꯣꯏꯁꯤꯟꯈꯤꯔꯣꯏꯁꯤ ꯋꯥꯔꯣꯏꯒꯤ ꯂꯩꯃꯔꯥꯝꯒꯤ ꯋꯥꯔꯣꯏ ꯒꯥꯔꯗꯦꯟꯐꯥꯎ ꯑꯃꯨꯛ ꯆꯪꯉꯒ ꯑꯗꯨꯗ ꯑꯔꯣꯏꯕ ꯑꯣꯏꯁꯤꯅ ꯍꯥꯏꯅꯔꯦ ꯑꯗꯨꯅ ꯍꯧꯖꯤꯛꯁꯦ ꯑꯩꯈꯣꯏ ꯂꯩꯃꯔꯥꯝꯒꯤ ꯋꯥꯔꯣꯏ ꯒꯥꯔꯗꯦꯟ ꯇꯥꯟꯅ ꯑꯃꯨꯛ ꯆꯠꯇꯧꯔꯦ ꯑꯗꯣ ꯍꯧꯖꯤꯛ ꯑꯩꯈꯣꯏꯁꯤ ꯀꯪꯂꯥ ꯇꯣꯔꯕꯥꯟꯁꯦ ꯊꯥꯗꯣꯛꯇꯧꯔꯦ ꯑꯗꯨ ꯃꯌꯥꯝ ꯋꯥꯔꯣꯏ ꯒꯥꯔꯗꯦꯟꯗ ꯌꯧꯔꯀꯥꯟꯗ ꯑꯃꯨꯛ ꯃꯤꯅꯤꯡ ꯇꯥꯃꯤꯟꯅꯔꯁꯤ ꯋꯥꯔꯣꯏ ꯒꯥꯔꯗꯦꯟꯗ ꯆꯪꯅꯤ ꯍꯥꯏꯔꯝꯕꯗꯣ ꯂꯩꯃꯔꯥꯝꯒꯤ ꯋꯥꯇꯔꯐꯣꯜꯗ ꯑꯣꯏꯅ ꯆꯪꯈ꯭ꯔꯦ ꯑꯗꯨꯒ ꯑꯩꯁꯦ ꯂꯩꯃꯔꯥꯝꯒꯤ ꯋꯥꯇꯔꯐꯣꯜ ꯃꯅꯨꯡ ꯇꯥꯅꯗꯤ ꯆꯪꯗ꯭ꯔꯦ ꯏꯃꯥ ꯃꯁꯥ ꯉꯝꯃꯛꯇꯕꯗꯒꯤ ꯑꯩꯁꯦ ꯃꯄꯥꯟꯗ ꯂꯦꯞꯄ ꯂꯩꯍꯧꯔꯦ ꯑꯗꯨꯅ ꯑꯗꯨꯒꯤꯗꯤ ꯀ꯭ꯂꯤꯞ ꯌꯥꯝꯅ ꯌꯥꯎꯗ꯭ꯔꯦ ꯑꯗꯨꯒ ꯃꯌꯥꯝ ꯄꯨꯂꯞ ꯀꯥꯞꯃꯤꯟꯅꯕꯒꯤ ꯑꯔꯣꯏꯕ ꯑꯣꯏꯅꯗꯤ ꯊꯥꯒꯠꯆꯔꯒꯦ ꯃꯌꯥꯝ ꯉꯁꯤꯒꯤ ꯑꯩꯈꯣꯏꯒꯤ ꯈꯣꯡꯖ꯭ꯔꯥꯝꯒꯤ ꯑꯣꯏꯕ ꯄꯤꯛꯅꯤꯛꯁꯦ ꯂꯣꯏꯔꯦ ꯂꯣꯏꯔꯝꯗꯥꯏꯒꯤ ꯂꯥꯁ ꯚ꯭ꯌꯨꯅꯤ ꯁꯤꯁꯤꯅ ꯂꯩꯃꯔꯥꯝ ꯋꯥꯇꯔꯐꯣꯜꯗ ꯚꯥꯏ ꯂꯥꯛꯑꯣ ꯃꯥꯃꯥ ꯂꯥꯛꯑꯣ ꯗꯅ ꯀꯥꯞꯄꯤꯒꯗꯕꯁꯤꯡ ꯃꯤ ꯋꯥꯠꯂꯤꯕ꯭ꯔꯣ ꯃꯌꯥꯝ ꯑꯩꯈꯣꯏ ꯉꯁꯤ ꯈꯣꯡꯖ꯭ꯔꯥꯝ ꯄꯤꯛꯅꯤꯛꯁꯦ ꯅꯨꯡꯉꯥꯏꯕ꯭ꯔꯣ ꯈꯣꯡꯖ꯭ꯔꯥꯝꯗ